ꯍꯜꯂꯣ, ꯏꯆꯤꯟ ꯏꯅꯥꯎꯁꯤꯡ, ꯉꯁꯤꯗꯤ ꯑꯩꯈꯣꯏ ꯆꯦ ꯏꯕꯥꯅꯤꯁꯦ ꯉꯍꯥꯟꯈꯩ ꯑꯃꯨꯛꯇ ꯇꯧꯗꯕ ꯆꯦꯂꯦꯟꯖ ꯑꯃꯈꯛ ꯇꯧꯗꯣꯏꯅꯦ꯫ ꯑꯗꯣ ꯁꯤꯒꯤ ꯆꯦꯂꯦꯟꯖꯁꯦ ꯈ꯭ꯋꯥꯏꯗꯒꯤ ꯋꯥꯕ, ꯉꯍꯥꯟꯈꯩ ꯇꯧꯔꯛꯄ ꯆꯦꯂꯦꯟꯖ ꯃꯌꯥꯝꯁꯤꯗꯤ ꯈ꯭ꯋꯥꯏꯗꯒꯤ ꯋꯥꯕ ꯆꯦꯂꯦꯟꯖ ꯑꯣꯏꯗꯣꯏꯅꯦ꯫ ꯁꯤꯒꯤ ꯆꯦꯂꯦꯟꯖꯁꯤꯗ ꯑꯩꯅ ꯆꯥꯒꯗꯧꯔꯤꯕ ꯑꯩꯒꯤ ꯁꯔꯨꯛꯁꯤ ꯍꯧꯖꯤꯛ ꯎꯠꯂꯛꯀꯦꯀꯣ, ꯏꯆꯤꯟ ꯏꯅꯥꯎ ꯃꯌꯥꯝꯗ꯫ ꯁꯤꯗ ꯂꯩꯔꯦꯀꯣ, ꯁꯤꯅ ꯑꯩꯒꯤ ꯁꯔꯨꯛ ꯑꯣꯏꯗꯣꯏꯅꯦ꯫ ꯑꯗꯨꯒ ꯁꯤꯅ ꯑꯩꯒꯤ ꯁꯔꯨꯛ꯫ ꯏꯕꯥꯅꯤꯁꯦ ꯁꯤꯗ ꯂꯩꯔꯤꯕ ꯁꯤꯒꯤ ꯃꯌꯥꯝ ꯄꯨꯝꯅꯃꯛꯁꯦ, ꯁꯤꯁꯦ ꯃꯤꯅꯤꯠ 5ꯒꯤ ꯃꯅꯨꯡꯗ, ꯁꯤꯒꯤ ꯁꯔꯨꯛꯁꯦ ꯃꯤꯅꯤꯠ 5ꯒꯤ ꯃꯅꯨꯡꯗ ꯈ꯭ꯋꯥꯏꯗꯒꯤ ꯌꯥꯝꯅ ꯆꯥꯕ, ꯃꯁꯤꯡ ꯌꯥꯝꯅ ꯆꯥꯕ ꯉꯝꯕ ꯃꯤꯗꯣ ꯑꯗꯨꯅ ꯉꯁꯤꯒꯤ ꯄ꯭ꯔꯥꯏꯖꯁꯤꯒꯤ ꯋꯤꯅꯔ ꯑꯣꯏꯗꯣꯏꯅꯦ꯫ ꯉꯁꯤꯒꯤ ꯄꯩꯁꯥꯁꯤꯅ ꯂꯨꯄꯥ 500 500 ꯀꯣ꯫ ꯂꯨꯄꯥ 500 500 ꯁꯤꯗ ꯂꯩꯔꯦ꯫ 500 500 ꯁꯤꯗ ꯂꯩꯔꯦ꯫ ꯁꯤꯗ ꯂꯩꯔꯦ꯫ ꯏꯕꯥꯅꯤ ꯁꯤꯗ ꯂꯩꯔꯦ꯫ ꯁꯥꯏꯠꯇ ꯑꯗꯨꯝ ꯊꯝꯃꯁꯦ ꯄꯩꯁꯥꯁꯦ꯫ ꯁꯥꯏꯠꯇ ꯑꯗꯨꯝ ꯊꯝꯈ꯭ꯔꯁꯦ ꯅꯪꯅ ꯑꯗꯨꯝ꯫ ꯁꯤꯗ ꯆꯥꯅꯅꯕꯒꯤꯗꯃꯛꯇ ꯇꯣꯉꯥꯟꯕ ꯁꯣꯁ ꯑꯃ ꯌꯥꯎꯔꯤꯕꯀꯣ꯫ ꯁꯤꯒꯤ ꯁꯣꯁꯁꯤꯗ ꯍꯥꯞꯄꯒ ꯀꯣꯠꯂꯒ ꯆꯥꯔꯁꯨ ꯌꯥꯔꯦ, ꯅꯪꯅ ꯍꯩꯅꯗ꯭ꯔꯒꯗꯤ ꯀꯣꯠꯇ꯭ꯔꯁꯨ ꯌꯥꯔꯦ, ꯀꯣꯠꯂꯒꯁꯨ ꯌꯥꯔꯦ ꯀꯣ꯫ ꯑꯗꯨ ꯁꯤꯒꯤ ꯆꯦꯂꯦꯟꯖꯁꯤꯒꯤ ꯅꯤꯌꯝꯁꯤ ꯀꯃꯥꯏꯅ ꯇꯧꯒꯗꯒꯦ ꯍꯥꯏꯕ ꯃꯇꯝꯗ, ꯁꯤꯅ ꯆꯥꯕ ꯃꯇꯝꯗ ꯁꯤꯒꯤ ꯁꯥꯏꯖꯁꯦ, ꯁꯤꯒꯤ ꯁꯥꯏꯖꯁꯤꯗꯒꯤ ꯌꯣꯡꯆꯥꯛ ꯃꯔꯨꯁꯦ ꯆꯥꯔꯦꯗꯅꯀꯣ, ꯑꯗꯣ ꯁꯣꯝ ꯅꯥꯀꯟꯗ ꯐꯛꯄ ꯌꯥꯗꯦꯕ꯫ ꯍꯥꯏꯗꯤ ꯃꯁꯤꯡ ꯄꯥꯅꯔꯛꯄ ꯃꯇꯝꯗ ꯅꯨꯡꯉꯥꯏꯔꯣꯏꯕ, ꯈꯪꯉꯕ? ꯁꯣꯝ ꯅꯥꯀꯟ ꯁꯥꯏꯠ ꯐꯛꯑꯒ ꯁꯣꯝ ꯅꯥꯀꯟ ꯁꯥꯏꯠꯁꯦ ꯄꯔꯦꯡꯁꯦ ꯐꯛꯀꯗꯕ꯫ ꯒ꯭ꯌꯥꯟ ꯇꯥꯔꯕ? ꯐꯛꯑꯅꯤ, ꯑꯗꯣ ꯁꯣꯝ ꯅꯥꯀꯟ ꯁꯥꯏꯠ ꯐꯛꯄ ꯌꯥꯗꯕ꯫ ꯑꯗꯨꯒ ꯆꯞ ꯃꯥꯟꯅꯩꯀꯣ ꯁꯤꯗꯤ, ꯑꯩꯁꯨ ꯅꯪꯁꯨ꯫ ꯑꯗꯨꯒ ꯅꯪꯅ ꯆꯥ ꯆꯥ ꯄꯣꯠꯇꯣ ꯁꯣꯝ ꯅꯥꯀꯟ ꯁꯥꯏꯠ ꯁꯥꯏꯠꯇ ꯑꯗꯨꯝ ꯊꯝꯒꯗꯕ꯫ ꯑꯗꯨ ꯍꯣꯔꯦꯟ ꯆꯦꯂꯦꯟꯖꯁꯦ ꯂꯣꯏꯔꯀꯥꯟꯗ ꯄꯨꯊꯣꯛꯅꯔꯒ ꯃꯔꯨ ꯃꯁꯤꯡ ꯊꯤꯔꯅꯤꯗꯅ, ꯑꯗꯨ ꯃꯔꯨ ꯑꯍꯦꯟꯕ ꯃꯤꯗꯨꯅ ꯉꯁꯤꯒꯤ ꯆꯦꯂꯦꯟꯖꯁꯤꯒꯤ ꯋꯤꯅꯔ꯫ ꯇꯥꯏꯃꯔꯁꯤꯗ ꯂꯩꯔꯦ ꯇꯣ꯫ ꯇꯥꯏꯃꯔꯁꯦ ꯃꯤꯅꯤꯠ 5 ꯁꯦꯠ ꯇꯧꯔꯒ ꯁꯤꯗ ꯂꯩꯔꯦꯀꯣ꯫ ꯑꯗꯣ ꯏꯆꯤꯟ ꯏꯅꯥꯎ ꯃꯌꯥꯝꯁꯤꯗꯤ ꯎꯠꯍꯧꯔꯣꯏ, ꯖꯒꯥꯁꯦ ꯌꯥꯝ ꯆꯤꯟꯕꯅꯤꯅ ꯎꯠꯇꯕꯤꯗ ꯑꯩꯈꯣꯏꯅ ꯑꯗꯨꯝ ꯁꯤꯗ ꯁꯦꯠ ꯇꯧꯔꯅꯦꯕ ꯁꯥꯏꯠꯇꯒꯤ ꯑꯗꯨꯝ꯫ ꯑꯗꯨꯒ ꯃꯤꯅꯤꯠ 5 ꯍꯦꯛ ꯐꯥꯕꯗ ꯑꯗꯨꯝ ꯂꯣꯏꯔꯦ꯫ Ready? One, two, three, start! ꯍꯧꯗꯧ ꯃꯥꯜꯂꯦꯍꯦ꯫ ꯏꯃꯥ, ꯈꯨ ꯌꯥꯗ꯭ꯔꯦꯅꯦ꯫ ꯋꯥ꯫ ꯃꯔꯨ ꯑꯅꯤ ꯌꯥꯎꯔꯝꯃꯦ ꯐꯣꯟꯗ꯫ ꯑꯩ ꯆꯥꯛ ꯆꯥꯕ ꯀꯤꯖꯗꯦ, ꯅꯍꯥꯟ ꯑꯉꯥꯡ ꯑꯃ ꯐꯨꯟꯕꯗꯣ꯫ ꯊꯥꯖꯟꯕ ꯈꯪꯗ꯭ꯔꯣ? ꯁꯤꯗ ꯈꯥꯏꯖꯤꯜꯂꯨ꯫ ꯉꯝꯃꯔꯣꯏ ꯄꯨꯟꯅ ꯈꯥꯏꯖꯤꯜꯂꯨ꯫ ꯑꯩ ꯉꯝꯗꯦ꯫ ꯃꯥ ꯀꯌꯥ ꯁꯨꯔꯦ? ꯑꯍꯨꯝ ꯁꯨꯔꯕꯣ? ꯑꯅꯤꯀꯣ꯫ ꯑꯅꯤ, ꯑꯍꯨꯝ꯫ ꯌꯥꯝ ꯍꯥꯎꯋꯦ꯫ ꯆꯥꯔꯁꯤꯅꯦ ꯍꯥꯎ꯫ ꯋꯥ꯫ ꯅꯕ? ꯇꯣ꯫ ꯃꯤꯅꯤꯠ ꯍꯥꯠꯇꯣꯛꯁꯤ ꯀꯩꯅꯣ, ꯑꯩ ꯂꯣꯏꯔꯦ꯫ ꯃꯥ꯫ ꯑꯣ꯫ ꯑꯗꯨ ꯅꯪ ꯅꯌꯥꯗ ꯌꯥꯝ ꯌꯥꯝꯗꯦ꯫ ꯉꯁꯤꯒꯤ ꯆꯦꯂꯦꯟꯖꯁꯦ ꯂꯣꯏꯔꯦ꯫ ꯑꯩꯈꯣꯏ ꯆꯦꯅ ꯀꯌꯥ ꯆꯥꯕ ꯍꯥꯏꯕꯗꯣ ꯃꯁꯤꯡꯗꯣ ꯍꯧꯖꯤꯛ ꯌꯦꯡꯅꯔꯁꯤ꯫ ꯌꯦꯡꯁꯦ, ꯑꯃ ꯀꯣ, ꯁꯤꯗ ꯍꯥꯏꯐꯦꯠ ꯌꯦꯡꯉꯁꯦꯕꯀꯣ꯫ ꯑꯅꯤ, ꯑꯍꯨꯝ, ꯃꯔꯤ꯫ ꯆꯠꯂꯣꯏ! ꯌꯣꯡꯆꯥꯛ ꯃꯔꯤ ꯆꯥꯏꯒ ꯍꯥꯏꯖꯜꯂꯦ꯫ ꯃꯥꯅꯦ꯫ ꯀꯔꯝ ꯀꯥꯟꯗ ꯌꯣꯡꯆꯥꯛ ꯃꯔꯤ ꯆꯥꯔꯝꯃꯤꯕ ꯅꯪꯗꯤ? ꯑꯃ, ꯑꯅꯤ ꯀꯣ, ꯑꯍꯨꯝ, ꯃꯔꯤ ꯀꯣ, ꯃꯔꯤꯒꯅꯦ, ꯃꯔꯤꯗꯨꯅꯦ꯫ ꯃꯁꯤꯡ ꯊꯤꯌꯨꯅꯦ, ꯌꯣꯡꯆꯥꯛ ꯃꯁꯤꯡ ꯃꯔꯨꯗꯣ ꯃꯁꯤꯡ ꯊꯤꯌꯨꯅꯦ꯫ ꯅꯪ ꯃꯔꯤꯗꯨꯒ ꯑꯍꯨꯝꯗꯨꯒꯗꯤ ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯜ, 9, 10, 11, 12, 13, 14, 15, 16, 17ꯅꯤꯀꯣ꯫ ꯁꯤꯗ ꯌꯥꯎꯔꯤꯀꯣ, 19, 20, 20ꯅꯤꯀꯣ ꯁꯤꯗ ꯂꯩꯔꯤꯁꯦ꯫ 20 ꯂꯩꯔꯦ꯫ 21, 22, 23, 24, 25, 26, 27, 28, 29, 30, 31, 32, 33, 34, 37꯫ ꯅꯪꯒꯤ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯜ, 9, 10, 11, 12, 13, 14, 15, 16, 17꯫ 17꯫ ꯑꯣ꯫ ꯁꯤꯒ꯫ 17꯫ 18, 19, 20, 21, 22, 23, 25, 26, 27, 28, 29꯫ 28, 29꯫ 30, 32, 32, 33, 32, 39, 40, 48, 43. 43. ꯑꯗꯨ ꯑꯅꯤꯅꯦ ꯃꯇꯣꯟꯗꯣ꯫ 43, 44, 45, 46, 47, 48, 49, 50, 51, 52, 53, 54, 54 ꯂꯩꯔꯦꯀꯣ꯫ 54, 55, 54, 55, 56, 57, 58, 60. 60, 61, 62, 62ꯅꯤꯗ, 62. 62ꯗꯒꯤ ꯌꯣꯡꯆꯥꯛ ꯀꯌꯥꯅꯣ? ꯑꯅꯤꯔ ꯑꯍꯨꯝꯂ? 60꯫ 60, ꯌꯣꯡꯆꯥꯛ 60 ꯑꯩꯅ ꯀꯌꯥꯅꯣ? ꯅꯪꯒꯤꯗꯣ ꯀꯥꯎꯈ꯭ꯔꯦ, ꯌꯥꯝꯃꯜꯂꯦ꯫ ꯅꯪꯒꯤꯗꯣ ꯌꯥꯝ ꯌꯥꯝꯃꯟꯈꯤꯗꯅ꯫ 30 ꯀꯌꯥꯅꯣ ꯑꯩꯒꯤꯗꯣ? 32ꯔ ꯀꯌꯥ? 37ꯂ? ꯑꯣꯏꯔꯝꯒꯅꯤ꯫ ꯅꯪ ꯑꯩꯉꯣꯟꯗ ꯑꯃꯨꯛ ꯂꯧꯁꯜꯂ ꯖꯥꯠꯂꯣ? ꯏꯁ꯫ ꯍꯧꯔꯦ ꯃꯥꯒꯤ꯫ ꯃꯥ ꯉꯁꯥꯏ ꯑꯩꯉꯣꯟꯗ ꯍꯥꯏꯕ꯫ ꯀꯔꯝꯕ ꯃꯇꯝꯗ ꯅꯪꯅ ꯆꯥꯔꯝꯃꯤꯅꯣ? ꯑꯩ ꯉꯛꯑꯦ ꯍꯥꯏꯕ꯫ ꯉꯁꯤꯒꯤ ꯆꯦꯂꯦꯟꯖꯁꯦ, ꯆꯤꯆꯦ ꯊꯥꯅꯔꯤꯕ ꯄꯩꯁꯥꯁꯦ ꯃꯥꯅ ꯉꯝꯃꯒꯅ ꯄꯩꯁꯥꯁꯦ ꯃꯥ ꯑꯗꯨꯝ ꯂꯧꯁꯜꯂ ꯊꯝꯃꯒꯦ, ꯇꯨꯡꯁꯤꯜꯂꯒꯦ꯫ ꯑꯗꯨꯒ ꯑꯩꯅ ꯀꯔꯤꯒꯨꯝꯕ ꯉꯝꯃꯒꯅ ꯃꯌꯥꯝ ꯍꯣꯔꯦꯟꯁꯦ ꯄꯣꯛ ꯆꯥꯁꯤ, ꯃꯥ ꯍꯥꯏꯕ꯫ ꯑꯁꯤ ꯄꯣꯛ ꯌꯥꯝ ꯆꯥꯅꯤꯡꯕꯅ ꯂꯣꯏꯔꯦ ꯃꯥ꯫ ꯑꯗꯣ ꯆꯤꯆꯦ ꯉꯁꯤꯗꯤ ꯄꯣꯛ ꯂꯩꯔꯣ, ꯑꯗꯨꯒ ꯑꯩꯅ ꯉꯝꯕ ꯄꯩꯁꯥꯗꯨꯅ ꯄꯣꯛ ꯂꯩꯔꯒꯦ, ꯑꯗꯨꯒ ꯀꯩꯒꯨꯝꯕ ꯃꯥꯅ ꯉꯝ ꯇꯥꯔꯒꯗꯤ ꯃꯥꯏ ꯄꯩꯁꯥꯁꯦ ꯇꯨꯡꯁꯤꯜꯂꯒꯦ ꯃꯌꯥꯝ ꯃꯥ ꯍꯥꯏꯕ꯫ ꯑꯗꯨ ꯑꯩꯅ ꯑꯗꯨꯃꯥꯏꯅ ꯍꯥꯏꯕ ꯍꯥꯏꯇꯥꯔꯦ ꯑꯩꯈꯣꯏ ꯆꯦꯗ, "ꯆꯦ, ꯅꯪꯅ ꯉꯝꯃꯒꯗꯤ ꯑꯣꯛ ꯆꯥꯔꯁꯤ, ꯑꯩꯅ ꯉꯝꯃꯒꯅ ꯄꯩꯁꯥꯁꯦ ꯑꯩ ꯁꯦ ꯇꯨꯡꯁꯤꯜꯂꯒꯦ" ꯍꯥꯏꯕ꯫ ꯑꯁꯤ ꯋꯥꯍꯩꯁꯦ ꯍꯥꯏꯕꯁꯤꯗ ꯑꯩꯈꯣꯏ ꯆꯦꯗ ꯄꯨꯔꯥ ꯁꯣꯛ ꯆꯠꯈ꯭ꯔꯦꯕꯀꯣ꯫ ꯁꯣꯛ ꯇꯠꯄ ꯅꯠꯇꯦ, ꯑꯩꯗꯤ ꯄꯨꯔꯥ ꯅꯣꯛꯑꯦꯕꯀꯣ꯫ "ꯀꯩꯅꯣ ꯅꯪ ꯍꯥꯏꯗꯨꯕꯨ ꯌꯥꯝ ꯅꯣꯛꯅꯤꯡꯉꯦꯅ" ꯍꯥꯏꯕ ꯑꯩꯅ꯫ "ꯆꯥꯁꯤ, ꯆꯥꯁꯤꯕꯨꯗꯤ" ꯍꯥꯏꯔꯦꯕ꯫ ꯑꯗꯩ ꯑꯩꯈꯣꯏ ꯃꯥꯅ, ꯑꯩꯈꯣꯏ ꯃꯥꯁꯨ ꯇꯥꯏꯕ꯫ ꯑꯩꯈꯣꯏ ꯃꯥꯅ, "ꯑꯁ, ꯌꯥꯔꯣꯏ, ꯅꯪꯒꯤꯗꯣ, ꯅꯪꯒꯤ ꯋꯥꯔꯤꯗꯣ ꯇꯥꯕ ꯌꯥꯗ꯭ꯔꯦ꯫ ꯑꯅꯤꯃꯛ ꯀꯩꯅꯣ ꯇꯧꯔꯒꯗꯤ ꯅꯪꯁꯨ ꯆꯥꯁꯤ, ꯑꯩꯁꯨ ꯆꯥꯁꯤ ꯍꯥꯏꯅꯒꯗꯕꯅꯦꯅ" ꯍꯥꯏꯕ꯫ ꯑꯗꯣ ꯃꯥ ꯍꯥꯏꯅꯦ, "ꯀꯩ ꯀꯥꯏꯒꯦ?" ꯃꯥ ꯍꯥꯏꯕ꯫ "ꯑꯩꯕꯨ ꯀꯩꯅꯣ ꯍꯥꯏꯁꯤꯕꯣ? ꯑꯩꯅ ꯍꯥꯏꯁꯦ, ꯃꯥ ꯍꯥꯏꯁꯦ ꯆꯨꯝꯗ꯭ꯔꯥ?" ꯍꯥꯏꯌꯦ꯫ ꯑꯩ ꯄꯨꯔꯥ ꯉꯛꯑꯦ꯫ ꯑꯩꯅ ꯍꯥꯏꯁꯦ ꯆꯨꯝꯗ꯭ꯔꯥ ꯍꯥꯏꯕ ꯑꯩꯅ ꯍꯥꯏꯁꯦ꯫ ꯃꯥ ꯄꯨꯔꯥ ꯉꯛꯈ꯭ꯔꯦ, ꯃꯥ ꯍꯥꯏꯕ꯫ ꯑꯩꯅ ꯍꯥꯏꯕꯗꯤ ꯑꯩꯈꯣꯏ ꯆꯦꯅ ꯉꯝꯃꯒꯅ ꯑꯣꯛ ꯆꯥꯁꯤ, ꯑꯩꯅ ꯉꯝꯃꯒꯅ ꯑꯩ ꯄꯩꯁꯥꯗꯣ ꯊꯝꯖꯤꯟꯒꯦ ꯍꯥꯏꯕꯁꯤ ꯁꯤꯗ ꯀꯔꯤ ꯑꯁꯣꯏꯕ ꯌꯥꯎꯒꯦ? ꯌꯥꯎꯗꯦ ꯅꯠꯇ꯭ꯔꯥ? ꯑꯗꯨꯅꯤꯗ, ꯑꯗꯨꯅ ꯍꯣꯔꯦꯟ ꯑꯣꯛ ꯆꯥꯊꯣꯛꯑꯅꯤ꯫ ꯁꯨꯝ ꯅꯣꯛꯇꯤ ꯅꯣꯛꯅꯤꯡꯕ ꯍꯥꯏꯇꯥꯔꯦ, ꯃꯥꯏ ꯋꯥꯈꯜꯂꯣꯟꯗꯣ꯫ ꯑꯁ, ꯑꯩꯗꯤ ꯉꯝꯗꯦ, ꯑꯩꯅ ꯉꯝꯒꯗ꯭ꯔꯥ ꯈꯟꯕꯅꯦ꯫ ꯀꯃꯥꯏꯅ ꯇꯧꯔꯤꯅꯣ ꯈꯪꯗꯦ꯫ ꯄꯣꯛꯇꯤ ꯆꯥꯔꯣꯏ, ꯑꯩꯈꯣꯏ ꯃꯥ ꯀꯩꯅꯣ ꯇꯧꯕꯅꯤꯅ ꯀꯩꯅꯣꯝꯗꯤ ꯆꯥꯔꯁꯦ ꯍꯣꯔꯦꯟ꯫ ꯀꯃꯥꯏꯅ ꯇꯧꯔꯣ? ꯅꯪꯅ ꯀꯔꯝ ꯀꯥꯟꯗ ꯁꯤ ꯃꯈꯥꯗꯒ ꯊꯥꯗꯕ꯭ꯔꯥ ꯍꯥꯏꯕ? ꯀꯩꯝ ꯊꯥꯗꯗꯦ, ꯍꯣꯔꯦꯟ ꯌꯦꯡꯉꯣ, ꯍꯣꯔꯦꯟ ꯚꯤꯗꯤꯑꯣꯗ ꯌꯦꯡꯉꯣ꯫ ꯀꯔꯝ ꯀꯥꯟꯗ? ꯑꯩ ꯄꯨꯔꯥ, ꯑꯩ ꯉꯁꯤꯒꯤ ꯀꯩꯅꯣꯁꯤ ꯄꯨꯔꯥ ꯉꯛꯑꯦ ꯍꯥꯏꯕ꯫ ꯑꯗꯨ ꯑꯩ ꯁꯣꯏꯔꯤꯁꯦ, ꯑꯩꯒꯤ ꯉꯁꯤꯒꯤ ꯆꯦꯂꯦꯟꯖꯁꯤꯗ ꯅꯪꯅ ꯑꯦꯗꯚꯥꯟꯇꯦꯖ ꯑꯃꯈꯛ ꯐꯪꯈ꯭ꯔꯤꯁꯦ ꯀꯩꯒꯤꯅꯣ ꯍꯥꯏꯕ ꯃꯇꯝꯗ, ꯑꯩ ꯁꯤꯒꯤꯁꯦ, ꯁꯤ ꯑꯅꯤꯁꯦ ꯆꯥꯕ ꯐꯥꯎꯗꯤ ꯅꯨꯡꯉꯥꯏꯔꯝꯃꯦꯕꯀꯣ, ꯁꯤ ꯆꯥꯕꯁꯦ꯫ ꯁꯤꯒꯤꯁꯤꯗ ꯍꯦꯛꯇ ꯀꯪꯇ꯭ꯔꯦꯛ ꯀꯪꯉ ꯂꯩꯔꯝꯕ ꯋꯥꯅꯦ ꯌꯣꯡꯆꯥꯛꯁꯦ꯫ ꯀꯪꯁꯤꯜꯂꯒ ꯆꯥ ꯌꯥꯗꯕ ꯌꯣꯡꯆꯥꯛ ꯑꯣꯏ ꯂꯩꯔꯝꯃꯦ꯫ ꯑꯗꯩꯗꯤ ꯄꯨꯔꯥ ꯅꯞꯄꯒ ꯑꯩꯁꯦ ꯋꯥꯈꯤꯕꯅꯦꯃꯦ, ꯌꯥꯃꯥꯡꯗ ꯌꯣꯡꯆꯥꯛ ꯃꯔꯨ ꯆꯞꯄꯒ꯫ ꯋꯥꯕꯩ ꯅꯠꯇꯦ ꯃꯌꯥꯝ, ꯃꯥꯅ ꯈꯨꯆꯥꯁꯤꯅ ꯑꯃꯨꯛ ꯅꯪꯒꯤ ꯍꯥꯏꯔꯣꯔꯥ? ꯃꯥꯗꯤ ꯉꯁꯥꯏꯒꯤ ꯃꯥꯅ ꯂꯩꯍꯧꯔꯤꯁꯦ ꯑꯇꯩꯒꯤ ꯅꯠꯇꯦ, ꯃꯥꯗꯤ ꯌꯣꯡꯆꯥꯛꯁꯦ ꯍꯥꯟꯅ ꯁꯨꯝ ꯆꯥꯛ ꯌꯥꯝ, ꯆꯥꯛꯈꯨꯝ ꯆꯥꯎ ꯆꯥꯎ ꯆꯥꯈꯤꯕꯒꯤ ꯋꯥꯈꯜꯗ ꯌꯣꯡꯆꯥꯛ ꯃꯔꯨꯁꯦ ꯍꯦꯛꯇ ꯆꯥꯛꯈꯨꯝꯁꯦ ꯆꯥꯎ ꯆꯥꯎ ꯅꯝꯁꯤꯜꯂꯦꯕꯀꯣ꯫ ꯑꯗꯨꯅ ꯃꯔꯨ ꯉꯥꯛꯇꯁꯨ ꯑꯣꯏꯕꯅꯤꯅ ꯌꯣꯠꯄꯁꯨ ꯌꯥꯗꯕꯅꯤꯅ ꯑꯗꯨꯗ ꯅꯪꯅ ꯂꯩꯍꯧꯕꯅꯦꯕ꯫ ꯍꯣꯏ, ꯑꯗꯨꯗ ꯍꯥꯏꯇꯥꯔꯦ꯫ ꯑꯩꯒꯤꯅ ꯑꯃꯨꯛ ꯃꯔꯨꯁꯦ ꯑꯍꯨꯝ ꯃꯔꯤ, ꯑꯍꯨꯝ ꯃꯔꯤꯗꯪ ꯍꯥꯟꯅ ꯑꯃꯅꯤꯗꯤ ꯌꯣꯠꯂ ꯌꯣꯠꯂꯒ ꯈꯔ ꯈꯔ ꯁꯨꯝ ꯆꯥꯁꯟꯕꯅꯦꯕ ꯑꯩꯗꯤ꯫ ꯅꯪꯅ ꯁꯤꯡꯕꯗꯣ ꯈꯔ ꯍꯦꯟꯈꯤꯕ ꯍꯥꯏꯇꯥꯔꯦ꯫ ꯇꯪꯈꯥꯏ, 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 ꯑꯅꯤ ꯑꯍꯨꯝ, ꯑꯅꯤ ꯈꯔ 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 ꯍꯥꯏ, ꯑꯗꯨꯕꯨ ꯀꯩꯁꯨ ꯀꯥꯏꯗꯦ꯫ ꯆꯦꯂꯦꯟꯖ ꯍꯥꯏꯕꯁꯤꯗꯤ ꯃꯥꯏ ꯄꯥꯛꯄꯁꯨ ꯂꯩꯅꯤ, ꯃꯥꯏꯊꯤꯕꯁꯨ ꯂꯩꯅꯤ꯫ ꯆꯨꯝꯃꯦ꯫ ꯅꯠꯇ꯭ꯔꯥ? ꯑꯅꯤ ꯇꯧꯔꯒꯗꯤ ꯑꯩꯅ ꯃꯥꯏ ꯄꯥꯛꯄ ꯌꯥꯏ, ꯑꯅꯤꯃꯛ ꯅꯪꯅ ꯉꯝꯕ ꯌꯥꯏ꯫ ꯑꯗꯨꯃꯥꯏꯅ ꯇꯧꯋꯤ, ꯅꯠꯇ꯭ꯔꯥ? ꯅꯠꯇ꯭ꯔꯥ? ꯑꯗꯣ ꯃꯊꯪꯁꯨ ꯆꯦꯂꯦꯟꯖ ꯇꯧꯔꯛꯀꯅꯤ꯫ ꯁꯤꯗ ꯍꯦꯟꯅ ꯁꯥꯊꯤ ꯁꯥꯊꯤꯕ ꯌꯣꯡꯆꯥꯛꯁꯦ ꯃꯤꯅꯤꯠ 5ꯗ ꯇꯧꯕꯅꯦ꯫ ꯑꯗꯨꯕꯨ ꯑꯩ ꯉꯁꯤꯗꯤ ꯈꯪꯍꯧꯔꯦ꯫ ꯑꯗꯨ ꯃꯊꯪꯒꯤ ꯆꯦꯂꯦꯟꯖꯇꯗꯤ ꯑꯩꯅ ꯉꯝꯕ ꯌꯥꯏ꯫ ꯍꯥꯏꯕꯗꯤ ꯃꯌꯥꯝ ꯁꯣꯏꯗꯅ ꯉꯝꯅꯤ꯫ ꯑꯩꯁꯦ ꯉꯝꯃꯜꯂꯛꯇꯗꯅ ꯃꯤꯅ ꯄꯣꯕ ꯑꯣꯏꯅ ꯈꯟꯅꯔꯦꯕꯀꯣ꯫ ꯑꯗꯨ ꯑꯩꯗꯤ ꯉꯝꯗꯤ ꯉꯝꯕꯅꯦ꯫ ꯑꯗꯨꯕꯨ ꯑꯩꯅ ꯈꯔ ꯁꯣꯏꯈꯤꯕ ꯋꯥꯅꯤ ꯉꯁꯤꯒꯤ ꯅꯨꯃꯤꯠꯁꯤꯗ꯫ ꯌꯥꯃꯥꯡꯗ ꯌꯣꯡꯆꯥꯛ ꯃꯔꯨ ꯆꯞꯈꯤꯕꯗꯒꯤ ꯑꯩ ꯈꯔ ꯐꯤꯕꯝ ꯇꯥꯈꯤꯕꯗꯒꯤ ꯋꯥꯈꯤꯕ ꯋꯥꯅꯦꯕ꯫ ꯀꯩꯒꯨꯝꯕ ꯌꯥꯃꯥꯡꯗ ꯌꯣꯡꯆꯥꯛ ꯃꯔꯨ ꯆꯞꯄꯝꯗ꯭ꯔꯕ, ꯑꯩꯅ ꯉꯝꯃꯝꯕꯁꯨ ꯌꯥꯏꯕ꯫ ꯐꯔꯦ, ꯑꯗꯨꯕꯨ ꯑꯩꯈꯣꯏ ꯆꯦꯅ ꯉꯝꯃꯦ꯫ ꯉꯝꯃꯕꯅꯤꯅ ꯄꯩꯁꯥꯁꯦ ꯑꯩꯈꯣꯏ ꯆꯦꯅ ꯐꯪꯉꯅꯤ, ꯑꯗꯨꯒ ꯑꯩꯈꯣꯏ ꯆꯦꯅ ꯑꯣꯛ ꯂꯩꯔꯅꯤ ꯉꯁꯤꯒꯤ ꯅꯨꯡꯗꯥꯡꯒꯤ꯫ ꯀꯦꯖꯤ ꯃꯈꯥꯏ ꯑꯃꯇ ꯑꯣꯏꯁꯨ ꯂꯩꯔꯅꯤ꯫ ꯂꯩꯔꯅꯤ, ꯂꯩꯗꯕ ꯌꯥꯔꯣꯏ꯫ ꯑꯗꯨꯗꯤ ꯃꯅꯝꯁꯦ ꯅꯨꯡꯁꯤꯕꯅ ꯂꯣꯏꯔꯦ ꯑꯩꯈꯣꯏ ꯆꯦꯁꯦ꯫ ꯑꯩ ꯃꯅꯝ ꯅꯨꯡꯁꯤ, ꯃꯁꯥꯃꯛꯁꯨ ꯃꯅꯝꯁꯦ, ꯑꯇꯩ, ꯃꯁꯥꯃꯛꯁꯨ ꯈꯪꯖꯕ ꯅꯠꯇꯦꯕ꯫ ꯑꯗꯣ ꯃꯊꯪꯒꯤ ꯆꯦꯂꯦꯟꯖꯇꯗꯤ ꯑꯩꯈꯣꯏ ꯆꯦ ꯏꯕꯥꯅꯤꯁꯦ ꯀꯔꯤꯗ ꯆꯦꯂꯦꯟꯖ ꯇꯧꯁꯤꯒꯦ ꯍꯥꯏꯕꯗꯤ ꯏꯆꯤꯟ ꯏꯅꯥꯎ ꯃꯌꯥꯝꯅ ꯀꯃꯦꯟꯇ ꯊꯝꯕꯤꯔꯝꯃꯣ꯫ ꯏꯆꯤꯟ ꯏꯅꯥꯎ ꯃꯌꯥꯝꯅ ꯇꯧ ꯍꯥꯏꯕ ꯆꯦꯂꯦꯟꯖꯇꯣ ꯀꯝꯄꯜꯁꯔꯤ ꯇꯧꯔꯛꯀꯅꯤ꯫ ꯑꯗꯨꯒ ꯆꯞ ꯆꯞ ꯃꯥꯟꯅꯕ ꯑꯣꯏꯔꯒꯅ ꯃꯁꯤꯡ ꯈ꯭ꯋꯥꯏꯗꯒꯤ ꯍꯦꯟꯅ ꯌꯥꯝꯕ ꯀꯃꯦꯟꯗꯣ, ꯍꯥꯏꯕꯗꯤ ꯑꯣꯛ ꯆꯥꯔꯣ ꯍꯥꯏꯔꯦꯗꯅꯀꯣ, ꯑꯣꯛ ꯆꯥꯔꯣ ꯍꯥꯏꯕꯁꯤꯗ ꯑꯣꯛ ꯆꯥꯔꯣ ꯍꯥꯏꯕ ꯃꯤꯁꯤ ꯀꯃꯦꯟꯁꯤꯗ ꯈ꯭ꯋꯥꯏ ꯌꯥꯝ ꯇꯥꯔꯒꯗꯤ ꯑꯗꯨꯒꯨꯝꯕ ꯑꯌꯥꯝꯕꯗꯣ ꯂꯧꯈꯠꯂꯒ ꯆꯦꯂꯦꯟꯖ ꯇꯧꯔꯛꯀꯅꯤ꯫ ꯑꯗꯨꯒ ꯌꯨꯅꯤꯛ ꯑꯣꯏꯕ ꯑꯣꯏꯇꯥꯔꯒꯁꯨ ꯌꯨꯅꯤꯛ ꯑꯣꯏꯕꯗ ꯆꯦꯂꯦꯟꯖ ꯇꯧꯔꯛꯀꯅꯤ꯫ ꯑꯗꯣ ꯉꯁꯤꯗꯤ ꯃꯇꯥꯡ ꯁ꯭ꯋꯥꯏ ꯂꯣꯏꯁꯤꯜꯂꯒꯦ꯫ ꯆꯦꯅꯦꯜꯁꯦ ꯅꯨꯡꯉꯥꯏꯕ꯭ꯔꯗꯤ ꯂꯥꯏꯛ, ꯁꯕꯁꯀ꯭ꯔꯥꯏꯕ ꯇꯧꯁꯟꯕꯤꯔꯝꯃꯣ꯫ ꯃꯊꯪ ꯚꯤꯗꯤꯑꯣꯗ ꯑꯃꯨꯛ ꯊꯦꯡꯅꯔꯁꯤ꯫